ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯍꯤꯡꯗꯨꯒꯤ ꯈꯣꯡꯆꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯍꯤꯡꯗꯨꯒꯤ ꯈꯣꯡꯆꯠ꯫ ꯃꯇꯝꯗꯣ ꯑꯍꯤꯡ ꯅꯣꯡꯌꯥꯏꯒꯤ ꯃꯇꯝꯅꯤ꯫ ꯅꯣꯡꯁꯨ ꯊꯤꯂꯤ ꯊꯤꯂꯤ ꯇꯥꯔꯤ꯫ ꯖꯦꯀꯤ ꯑꯃꯗꯤ ꯅꯔꯦꯁ ꯃꯈꯣꯏ ꯑꯅꯤ ꯆꯥꯎꯔꯕ ꯇ꯭ꯔꯛ ꯑꯗꯨꯗ ꯃꯈꯣꯏ ꯑꯅꯤ ꯈꯛꯇꯃꯛ ꯌꯥꯝꯅ ꯌꯥꯡꯅ ꯆꯥꯎꯔꯕ ꯁꯥꯡꯂꯕ ꯍꯥꯏꯋꯦ ꯑꯗꯨꯗ ꯇ꯭ꯔꯛ ꯑꯗꯣ ꯌꯥꯡꯅ ꯊꯧꯗꯨꯅ ꯂꯥꯛꯂꯤ꯫ ꯃꯇꯝꯁꯤ ꯃꯤꯆꯤꯛ ꯃꯤꯔꯥꯎꯈꯣꯜ ꯀꯅꯥꯁꯨ ꯇꯥꯗ꯭ꯔꯕ, ꯃꯤ ꯑꯃꯠꯇ ꯃꯄꯥꯜ ꯊꯣꯛꯅꯗ꯭ꯔꯕ ꯃꯇꯝꯅꯤ꯫ ꯃꯇꯝ ꯑꯁꯤꯗ ꯖꯦꯀꯤ ꯑꯃꯗꯤ ꯅꯔꯦꯁ ꯃꯈꯣꯏ ꯑꯅꯤꯗꯣ ꯀꯅꯥꯁꯨ ꯍꯟꯅ ꯌꯦꯡꯗꯅ ꯊꯋꯥꯏ ꯈꯨꯕꯥꯛꯇ ꯍꯥꯞꯇꯨꯅ ꯒꯥꯔꯤ ꯑꯗꯣ ꯌꯥꯡꯅ ꯊꯧꯔꯛꯂꯤ꯫ ꯃꯈꯣꯏꯅ ꯆꯠꯀꯗꯧꯔꯤꯕ ꯑꯁꯤ ꯃꯐꯝ ꯑꯁꯤꯗꯒꯤꯅ ꯈꯔ ꯁꯥꯡꯂꯤꯕꯅꯤ꯫ ꯅꯣꯡꯉꯥꯜꯂꯀꯥꯟꯗ ꯌꯧꯒꯗꯧꯔꯤꯕ ꯂꯝꯕꯤꯅꯤ꯫ ꯃꯈꯣꯏꯅ ꯑꯍꯤꯡ ꯅꯣꯡꯌꯥꯏ ꯑꯁꯤꯗ ꯂꯥꯛꯂꯤꯕꯁꯤ ꯃꯈꯣꯏꯒꯤ ꯒꯥꯔꯤ ꯑꯁꯤꯒꯤ ꯃꯄꯨ ꯑꯣꯏꯔꯤꯕ ꯃꯍꯥꯖꯣꯟ ꯑꯗꯨꯒꯤ ꯇꯧꯗ꯭ꯔꯕ ꯌꯥꯗ꯭ꯔꯕ ꯊꯕꯛ ꯑꯃꯒꯤꯗꯃꯛꯇꯅꯤ꯫ ꯃꯍꯥꯖꯣꯟ ꯑꯗꯨꯗ ꯍꯌꯦꯡ ꯅꯣꯡꯉꯥꯜꯂꯒ ꯑꯣꯏꯅ ꯆꯠꯂꯒꯦ ꯍꯥꯏꯗꯨꯅ ꯌꯥꯝꯅ ꯀꯟꯅ ꯍꯥꯏꯖꯕꯅꯤ꯫ ꯑꯗꯨꯕꯨ ꯃꯍꯥꯖꯣꯟ ꯑꯗꯨꯅ ꯌꯥꯕ ꯀꯧꯕ ꯂꯩꯇꯦ꯫ ꯉꯁꯤꯒꯤ ꯅꯨꯃꯤꯠ ꯑꯁꯤꯗ ꯄꯣꯠ ꯑꯁꯤ ꯄꯤꯍꯧꯗꯕ ꯇꯥꯔꯒꯗꯤ ꯅꯣꯡꯉꯥꯟꯈ꯭ꯔꯕꯗꯤ ꯃꯗꯨꯒꯤ ꯀꯥꯟꯅꯕ ꯂꯩꯇ꯭ꯔꯦ꯫ ꯑꯌꯨꯛ ꯉꯟꯇꯥ ꯃꯝꯃꯤꯉꯩꯗ ꯄꯨꯈꯤꯒꯗꯕ ꯄꯣꯠꯅꯤ ꯍꯥꯏꯗꯨꯅ ꯌꯥꯝꯅ ꯀꯟꯅ ꯒꯤꯔꯤ ꯇꯛꯂꯛꯄꯗꯒꯤꯗꯤ ꯖꯦꯀꯤ ꯑꯃꯗꯤ ꯅꯔꯦꯁ ꯎꯄꯥꯏ ꯂꯩꯇꯕꯗꯒꯤ ꯀꯤꯔꯁꯨ ꯀꯤꯅ ꯒꯥꯔꯤ ꯑꯗꯣ ꯀꯥꯈꯠꯇꯨꯅ ꯄꯣꯠ ꯑꯗꯨ ꯍꯥꯞꯆꯤꯜꯂꯒ ꯊꯧꯔꯛꯂꯤꯕꯅꯤ꯫ ꯃꯇꯝ ꯑꯗꯨꯗ ꯖꯦꯀꯤꯅ ꯒꯥꯔꯤ ꯑꯗꯣ ꯑꯁꯨꯝ ꯊꯧꯔꯤꯉꯩꯗ ꯃꯍꯥꯛꯀꯤ ꯗ꯭ꯔꯥꯏꯚꯔ ꯑꯣꯏꯔꯤꯕ ꯃꯍꯥꯛꯀꯤ ꯑꯣꯖꯥ ꯑꯗꯨꯗ, "ꯑꯣꯖꯥ, ꯀꯔꯤꯅꯣ ꯑꯩꯈꯣꯏꯒꯤ ꯃꯍꯥꯖꯣꯟꯅ ꯇꯧꯔꯤꯕꯁꯤꯕꯣ? ꯅꯗꯤ ꯀꯔꯤ ꯄꯣꯠꯅꯣ ꯃꯥꯅ ꯑꯩꯈꯣꯏꯗ ꯁꯤꯟꯅꯔꯛꯂꯤꯕꯁꯤꯕꯣ? ꯑꯩꯗꯤ ꯀꯔꯤꯃꯠꯇ ꯈꯪꯍꯧꯗꯦ꯫ ꯑꯣꯖꯥꯒ ꯃꯍꯥꯖꯣꯟꯒ ꯈꯛꯇꯪ ꯀꯥ ꯃꯅꯨꯡꯗ ꯖꯨ ꯋꯥꯔꯤ ꯈꯔ ꯁꯥꯟꯅꯔꯒ ꯊꯣꯛꯂꯛꯂꯒ ꯍꯧꯖꯤꯛꯃꯛ ꯆꯠꯇꯕ ꯌꯥꯔꯔꯣꯏ ꯍꯥꯏꯗꯨꯅ ꯑꯣꯖꯥꯅ ꯑꯩꯕꯨꯁꯨ ꯍꯧꯗꯣꯛꯂꯒ ꯄꯨꯕꯤꯔꯛꯂꯦ꯫ ꯅꯠꯇꯦꯅꯦ, ꯑꯍꯤꯡꯗ ꯇꯧꯕ ꯊꯕꯛꯁꯤꯕꯨ ꯍꯨꯔꯥꯟ ꯂꯣꯟꯅꯥꯒꯤ ꯊꯕꯛ ꯅꯠꯇ꯭ꯔꯗꯤ ꯀꯔꯤ ꯊꯕꯛ ꯑꯣꯏꯒꯗꯧꯔꯤꯒꯦ?" ꯃꯗꯨꯗ ꯅꯔꯦꯁꯅ ꯊꯋꯥꯏ ꯅꯨꯡꯉꯥꯏꯇꯅ ꯈꯨꯝꯂꯛꯏ, "ꯁꯤꯅꯤꯅꯦꯍꯦ ꯖꯦꯀꯤ, ꯃꯤꯒꯤ ꯃꯈꯥꯗ ꯂꯩꯔꯨꯕ ꯃꯤꯅꯥꯏ ꯑꯣꯏꯔꯨꯕ ꯍꯥꯏꯕꯁꯦ꯫ ꯑꯩꯁꯨ ꯃꯁꯤ ꯄꯥꯝꯕ ꯅꯠꯇꯦꯅꯦ꯫ ꯑꯗꯨꯕꯨ ꯃꯁꯤꯅ ꯏꯃꯨꯡ ꯄꯨꯔꯤꯕꯅꯤꯗꯣ, ꯑꯗꯨꯅ ꯏꯅꯥꯛ ꯈꯨꯟꯕꯁꯤꯡꯁꯤꯅ ꯍꯥꯏꯕꯗꯨ ꯌꯥꯍꯧꯗ꯭ꯔꯕꯗꯤ ꯅꯈꯣꯏ ꯑꯩꯈꯣꯏꯗꯅꯤꯗꯣ ꯃꯥꯡꯖꯗꯧꯔꯤꯁꯦ꯫ ꯑꯩꯅ ꯊꯕꯛ ꯑꯁꯤꯗꯒꯤ ꯇꯣꯛꯊꯣꯛꯂꯒꯅ ꯀꯗꯥꯏꯗ ꯑꯃꯨꯛ ꯊꯕꯛ ꯆꯠꯂꯨꯒꯅꯤ? ꯊꯕꯛ ꯊꯤꯕ ꯑꯃꯨꯛ ꯆꯪꯒꯗꯧꯔꯤꯕꯅꯤ꯫ ꯊꯕꯛ ꯊꯤꯕ ꯍꯥꯏꯗꯅ ꯐꯪꯅꯤ ꯐꯪꯉꯣꯏ ꯈꯪꯕꯖꯥꯠ ꯅꯠꯇꯦ꯫ ꯑꯁ, ꯃꯊꯥ ꯌꯥꯝꯅ ꯁꯥꯏꯗ꯫ ꯅꯨꯄꯤ ꯑꯉꯥꯡꯁꯨ ꯂꯩꯁꯤꯜꯂꯨꯒꯨꯝ ꯇꯧ꯫ ꯌꯦꯡꯉꯨ, ꯅꯈꯣꯏꯗꯤ ꯄꯥꯈꯪꯅꯤꯗꯣ, ꯅꯨꯄꯤ ꯑꯉꯥꯡꯒ ꯂꯩꯕ ꯅꯠꯇ꯭ꯔꯤꯕ꯫ ꯅꯈꯣꯏꯗꯤ ꯊꯥ ꯑꯃ ꯊꯥ ꯑꯅꯤ ꯉꯥꯎꯊꯣꯛꯂꯨꯕꯗ,ꯊꯕꯛ ꯊꯤꯔꯤꯕꯅꯤ ꯍꯥꯏꯗꯅ ꯂꯩꯊꯣꯛꯂꯨꯕꯗ ꯀꯅꯥꯝꯇꯅ ꯅꯉꯣꯟꯗ ꯌꯦꯠꯄꯤꯅꯕ, ꯌꯦꯡꯁꯤꯟꯕꯤꯅꯕ, ꯆꯩꯕꯤꯅꯕ ꯂꯩꯔꯣꯏꯗꯣ꯫ ꯑꯩꯈꯣꯏꯒꯤꯗꯤ ꯑꯩꯅ ꯄꯨꯁꯜꯂꯛꯂꯒ ꯆꯥꯒꯗꯧꯔꯤꯕꯅꯤ ꯍꯥꯏꯗꯅ ꯎꯆꯦꯛ ꯃꯆꯥꯅ ꯃꯄꯤ ꯍꯜꯂꯛꯄ ꯉꯥꯏꯕꯒꯨꯝ ꯃꯌꯥꯗꯣ ꯂꯥꯎꯅ ꯀꯥꯊꯣꯛꯂꯒ ꯂꯩꯔꯝꯒꯗꯧꯔꯤꯕꯅꯤ꯫ ꯑꯗꯨꯅ ꯑꯩꯅ ꯀꯔꯤꯃꯠꯇ ꯄꯨꯁꯟꯗꯅ ꯑꯩ ꯊꯕꯛ ꯇꯣꯛꯑꯦ ꯍꯥꯏꯗꯅ ꯆꯪꯂꯨꯔꯕꯗꯤ ꯑꯁ, ꯃꯊꯥꯒ ꯌꯥꯝ ꯁꯥꯏꯗ." "ꯑꯣꯖꯥ, ꯑꯗꯨꯕꯨ ꯍꯥꯏꯕ, ꯀꯔꯤ ꯊꯕꯛꯅꯣꯕ ꯃꯣꯏꯅ ꯁꯤꯟꯅꯔꯛꯂꯤꯕꯁꯤꯕꯨ? ꯄꯣꯠ ꯑꯃꯒꯤ ꯃꯇꯥꯡꯗꯁꯨ ꯄꯜꯂꯤ꯫ ꯀꯔꯝꯍꯥꯏꯅ ꯇꯧꯕꯖꯥꯠꯅꯣ?" "ꯖꯦꯀꯤ, ꯅꯪ ꯃꯁꯤ ꯃꯤꯉꯣꯟꯗꯗꯤ ꯍꯥꯏꯗꯣꯛꯀꯅꯨꯀꯣ꯫ ꯑꯩꯈꯣꯏꯒꯤ ꯃꯍꯥꯖꯣꯟꯁꯦ ꯕ꯭ꯂꯦꯛ ꯀꯔꯕꯥꯔ ꯇꯧꯕ ꯃꯤꯅꯤꯅꯦ." "ꯑꯦ, ꯀꯩꯅꯣꯅꯦ ꯑꯣꯖꯥꯅ ꯍꯥꯏꯔꯤꯁꯤꯕꯣ? ꯑꯩꯈꯣꯏꯒꯤ ꯃꯍꯥꯖꯣꯟꯃꯛꯅꯕꯣ?" "ꯍꯣꯏꯅꯦꯍꯦ, ꯃꯥꯒꯤ ꯄꯣꯠ ꯈꯔ ꯑꯁꯣꯝꯒꯤ ꯅꯍꯥꯟ ꯑꯩꯈꯣꯏꯅ ꯊꯤꯜꯂꯨꯕ ꯃꯐꯝꯗꯣ ꯑꯗꯨꯗ ꯊꯤꯜꯂꯨꯒꯗꯕ ꯑꯗꯨꯒꯤꯅꯤ." "ꯅꯍꯥꯟ ꯑꯩꯈꯣꯏꯅ ꯊꯤꯜꯂꯨꯕ ꯍꯥꯏꯁꯤꯕꯨ ꯀꯔꯝꯕꯅꯣꯅꯦ ꯑꯣꯖꯥ?" "ꯏꯍꯦ, ꯅꯪꯅꯗꯤ ꯈꯪꯉꯔꯣꯏꯅꯦ꯫ ꯆꯤꯡꯈꯣꯡ ꯃꯅꯥꯛꯀꯤ ꯑꯆꯧꯕ ꯑꯃꯜꯕ ꯕꯤꯜꯗꯤꯡ ꯑꯃ ꯂꯩꯕꯗꯣ ꯑꯗꯨꯗ." "ꯑꯣ, ꯑꯗꯨꯗ ꯑꯣꯖꯥꯒ ꯑꯩꯒ ꯅꯣꯡꯃ ꯆꯠꯈꯤ꯫ ꯑꯗꯨꯗꯨ ꯑꯩꯗꯤ ꯀꯔꯤ ꯃꯔꯝꯒꯤ ꯆꯠꯂꯤꯕꯅꯣ ꯍꯥꯏꯕꯗꯤ ꯑꯩꯗꯤ ꯀꯔꯤꯃꯠꯇ ꯈꯪꯈꯤꯗꯦ." "ꯑꯣ, ꯑꯩꯈꯣꯏ ꯃꯍꯥꯖꯣꯟꯁꯤ ꯃꯩꯇꯥꯟꯒꯤ ꯀꯔꯕꯥꯔ ꯇꯧꯕꯣꯏꯔꯦ." "ꯑꯦ, ꯀꯩꯅꯣ ꯖꯦꯀꯤ ꯅꯪꯅ ꯍꯥꯏꯗꯨꯕꯣ? ꯑꯣꯖꯥꯅ ꯍꯧꯖꯤꯛꯇ ꯑꯩꯈꯣꯏꯒꯤ ꯃꯍꯥꯖꯣꯟꯁꯤ ꯕ꯭ꯂꯦꯛ ꯀꯔꯕꯥꯔ ꯇꯧꯋꯦ ꯍꯥꯏꯗꯨ ꯃꯩꯇꯥꯟ ꯅꯠꯇ꯭ꯔꯣ?" "ꯑꯦ, ꯖꯦꯀꯤ ꯅꯪ ꯁꯤꯗꯤ ꯌꯥꯏꯍꯦ꯫ ꯍꯣꯏ, ꯕ꯭ꯂꯦꯛ ꯀꯔꯕꯥꯔ ꯍꯥꯏꯕꯗꯤꯅꯦ ꯑꯔꯣꯟꯕ ꯀꯣ, ꯅꯝꯕꯔ 4 ꯒꯨꯂꯤ, ꯀꯥꯅꯤ, ꯒꯟꯖꯥ ꯂꯩꯗꯅ, ꯌꯨ, ꯑꯁꯤꯒꯨꯝꯕꯁꯤꯅꯤ ꯅꯪꯕꯣ." "ꯑꯣ, ꯃꯣꯏꯁꯤ ꯕ꯭ꯂꯦꯛ ꯆꯤꯡꯕ꯭ꯔꯥ ꯑꯣꯖꯥ? ꯌꯥꯔꯦꯁꯦ,
तुमिन तुम तो आई तुम थौगे तुम गे हर तुम तुम अदुगने मफम जोरकांदा मिकुप नाहमदी सिंगसी है लेरमगदोरिबदो मी महातो खिबद पेरा लेबा कांगु नथि पुलिस तक फाब ngamaja nati asau kangbu ngakta ni ado ai koi di kesu toidra dar khali phare nang ngaktang tum ai dum thobi gi oja kadai lagi tum ning bonoda ngasai yam nungai na mang ni da oja na hawdrok padagi ai mit dum singkrabani songning gum karigum aduni bo isu phare se ngamuki phang du ne ai khoi thuna yang chataba yadaban adu bo oja karigum ta hayune ai khoi sidagi asum khara chakhaga highway achuba ma leidana arudugi mapan da khoi ki ucho bu hobudu marudagi buthui but pai thore etana ngahawai kanam da chakna rudrabani mayo mai bina lai khoram badasu mai bada nongalaga I waraga si haibra karino arudagi lambi do hena sathiba mayam na kinaba lambi ma oiram khrabani adubu hojipudi khara chanare adusu ama mathengda sumaya di chanadi truck manga truk mari chatkibagi wani adhosa ai khuna chakadori basibu karimada khudong thiroidro era jakki nang na hengang basima haujiki matam dabu kadai dagi but pret one aina pakalibadi nangi but pret onati lamghang daga makoi mari manga yucha yasang budu pairaga leiramone atine loka dubu chorok chrak no singaga laiba khidan namro thawa khidan namro karigi thingna mafam masta lakli bano haidana ihang bahong torok daga check torone ai khoina purodi ba posi hek pharo phodro phatra ga da kapthal kadra sine ni kirisi osa madugidi moi he ubaga poto karai da no lam thukra lori ai khoi hing urga lori ada lightin di madu yaroi dori bani as ai na kwai kirisi lai ni gija phare lai ki ba ma mi ki ba ma ibani paradi yaretana kanam na sokbang amaro lo chasi asumna tawduna mokhoi ani wari watai sanaduna jeki amadi naresh gari adu yangna sum tharokdi mokhoi na lakdibasi ati amagi nati naresh na gari thauri ba truck adu gi mahaki mapu weriba mahajon ado mapan thongda yamna phaba saba aduga manungdana tin changba lairabagi awaba karimata udaba aduga masagi karigumba kanagataba khara leirabadi mungondagi pithokpa pamudaba yamna phaba saba miyoini mahak hojik paisa nungsagi yarma darkar oiri maramaduna asaw sangsinga manaraga arona thupi karbar kaya ama tauribani mahaki yamlaba number 4 sing miyoi amaki khuthangta pithok pisin taurambani adubu miyoi ado yamna kana narakhibana maram moraga hospitalize tawdura leikhibana put ado thinbinaba kanamata leikhiri aduga hairiba thabak asisu atopa kanamata khanganingtaba oibanina kana thilansi ki haiduna sum khalakhi asam na khalakpada mahajun aduna mabuk chen sengpa phukchen chetpa naresta sinaragi haiduna khanki naresta ngasi phawda mahana haidokanu haiduna menkiba wafam amata ngasi phawba kangthurpa leitri phana saunarabasu phana khanarabasu suhai haidoraktaba naresni nareski mabuk chen chetpa matau aduta mahajun aduna narespu oina khankibani mamang matamdasu amurak thiluba oibanina naresta mafam adu khangbanina mahajon aduna su ilai na naresta porado sinarki mahaki awaman oina lupa lising yang khayamasu pigani hairibani paisa gidi thoina bu hena khaludri mahaki thabak ado thadat pigadra mahajon haiba indrabadi thabak ado kakhakrabadi ai kari sagani haiba wakhalasina naresto gari adu tangai phadana dumak thoba takhi masidagi naresh amadi mahajon mokhoi ani do ka manungta kupna munna neinraba matungta pot aduna kadai da hapkani kadai da lotkani haiduna phajana ningthina hainaraba matungta pot ado yepsin khraba matung haujik mokhoi gari adu thauduna lakribani mahajon aduna paisa mayam ama darkar hoiribasi atai yemanati mahak ikoi kuiduna lakadori ba election asida mihut oiduna pot lepkadori maramasinani mahakna yamlaba paisa sing tansilibasi masumna tawduna haujikti naresh amadi mahaki hendamel ona leiriba jeki mokhoi ani do gari do asum thorokpada jeki
taseng urum sarum torokle gari adunaga nomhau pubaga gari adugi makhol sing adunaga nausum oirakpanara karino jeki khangtum hek tumling lakli nonaga thili tabaga jeki na mahake wazada hairi soja ai leba lemna uibadu tawre ai ngaki hipki oja adi nangonda ngasaino hipu haidara hipu famdu yorokanda ne ai hairake aduga nangi hawna bichabeng ngamgido adudi torokanuko oja ai khangdre gyan tadre ai tumme oja asomna hairaga jekina hek tumthakibaga naresh jamna yangna gari ado thoroi asomna thorokpana chawraba highway makoina ngasai haina khiba buthui haiba chawraba ujausingna pungkoi koisanba highway ado yausilakle mafam adu yausilakpada naresu kadomdagi wakhalno khangdi pangki da kibugum torokhi leiriba chawraba ujausing adugi marumdagi kanagumba amana cheptha jengnakpagi mawongda naresta adumak phawri naresna thawoina hek ujausing adu te yengsilubadana karisu hek leiramdi gari ado mahak horon amu hauna khongdoi aduga yakna sum thoroi asum thaurakpana hojikti highway adugi mayai wai yausilakli asumna lambi adugi mayai wai hek yausilakpaga ikhang hangawdana mafam adwaida maikhuna pumba mamsinkhri kadaidagi lakpa maikhuno khangdana mamsillakpa aduta naresh gari adu thorambadagi chap lepi gari adugi ngalaba mahaki light adunasu maikhusin adu phawdoktuna chatpa ngamdre maikhusin aduna gari gi mamai mamit punam pungyom sinkhrabani karigumbada makoina namduna gari adu thorurabadi uhawdabadagi natragana soibadagi lokhada karida ujawda thomjalurabadi makoi awafamda takadoribani maram aduna gari ado tangai phadana khamba takhi lambi udabadagi masitagidi nareshna maikhu sing asi kalomdagi lakliba jano haiduna gari dagi mahak haipetang kumthari aduga akoibado koilei leidunu jingni yamna ngaklibadi maikhu sing adugi manam amatta namlamdi maram aduna nareshna khali karigumba pochai natragana uwa chakpa oiba tarkadi maikhu gi manamsi manam ama namgadabani atupu manam amata namdini leichil thajalakpagum tawribasina karima main tawribjano asomna naresh ngaktang wakhal khandun leiringai angauba maikhu singra puma mamsindun leiringai matam maduta naresh ke tunglomda kanagumba ma sahum kanna chen khibagi sahum ado naresh na phangi masidagi naresh na tungda satlai tholagi jinglui adubu kanamdadi leiramdi kana amata leiramdrabasu kanagumba amadi maikhu marak aduda chen khibagi maikhu singado humdo humjin tawduna ungduna leiribadu uri madu ubada nareshna mahak swaisida kuina leiba yadre khladuna gari manungda phat kakhalai matam maduta jeki do phamlaga leiramli jeki na phamlaga leirambadu nareshna nangbu mikap thoklabro asomna hanglakpada jeki na hoi oja thoi kayu toribasibo maikhu mayang maikhu ngakta oja aina haijabaduni mafamse yama tamnabani haidana asomna hairabada nareshna hoi amukta lang khiruni nangbo nang sina maro lama kigan mane ai haige simuna ta ai makada kumaga yengorabani una wana khara mai chakpa jani adunani nonga thli tabnina mai phajakhanida kande kai dum thawba hawba tawsi asomna gari ado start hawraba matungda gari ado tapna thawba hori gari ado yamna yangna thawbadi yadre maikhu mayamar aduta yanglaga thawrabadi lambi ngawkhiduna uwala thomdilurabadi awaba tagani khraduna gari ado yamna taplapna thori asomna gari ado tapna thoringi matam aduda gari aduna karigumba matakhai mawongda gari ado yamna wangna thangkakhra matungda amuk thadare haibadi gari aduna karigumba matakpagi gari adu yamna kana nomlibani adumna torakpa aduta naresh gari ado thorambadagi sap lepi jekidi bihun thawun chengkhat khiduna masado swai laukri mako kisam chap sungkhri matam aduda jekina oja karino hojikidubo ai yamna kiri oja hojikidubo karino chikidubo asom na haibada nareshna as jeki nang sidibo chapminnabada nungai gidre kari tawbagi kigidoribuno ai yauriba sidi oja
ꯕꯨꯠꯁꯤꯕꯨ ꯑꯣꯖꯥꯅ ꯇꯥꯏꯅꯕ ꯉꯝꯒꯗ꯭ꯔꯣ ꯑꯣꯖꯥꯕꯨ ꯂꯩꯋꯥ ꯍꯩꯕ꯭ꯔꯕ ꯑꯁꯨꯝꯅ ꯖꯦꯀꯤꯅ ꯂꯩꯋꯥ ꯄꯜꯂꯛꯄ ꯑꯁꯤꯗ ꯅꯔꯦꯁꯅ ꯑꯉꯥꯡꯁꯤ ꯀꯤꯗꯅꯕ ꯀꯗꯔ ꯑꯃ ꯇꯧꯔꯒꯦ ꯈꯜꯂꯗꯨꯅ ꯅꯔꯦꯁꯅ ꯏꯍꯦ ꯑꯩꯁꯦ ꯑꯍꯥꯟꯕꯗ ꯃꯥꯏꯕ ꯇꯝꯕ ꯆꯠꯂꯝꯃꯤꯕꯅꯤ ꯃꯗꯨꯅ ꯌꯥꯔꯛꯇꯕꯗꯒꯤ ꯁꯦ ꯒꯥꯔꯤꯁꯦ ꯊꯧꯔꯛꯂꯤꯕꯅꯤ ꯑꯗꯨꯅꯅꯦ ꯁ꯭ꯋꯥꯏꯗ ꯂꯩꯔꯤꯕ ꯕꯨꯠ ꯄꯦꯠꯁꯤꯡꯁꯦ ꯑꯩ ꯑꯃꯨꯛꯀ ꯇꯥꯏꯅꯒꯦ ꯅꯪ ꯉꯥꯛꯇꯪ ꯇꯨꯃꯤꯟ ꯂꯩꯌꯨ ꯀꯣꯏꯕꯨꯡꯉꯣ ꯑꯁꯨꯝꯅ ꯍꯥꯏꯔꯒ ꯃꯨꯔꯨꯝ ꯃꯨꯔꯨꯝ ꯂꯩꯋꯥ ꯈꯔ ꯁꯣꯟꯖꯟꯅꯩ ꯑꯗꯨꯒ ꯃꯁꯥꯗ ꯅꯥꯟꯊꯔꯤ ꯑꯗꯨꯒ ꯈꯨꯕꯥꯛ ꯑꯗꯨꯗ ꯁꯨꯔꯨ ꯁꯨꯔꯨ ꯅꯣꯏꯔꯒ ꯂꯩꯋꯥ ꯈꯔꯁꯨ ꯁꯣꯟꯖꯜꯂꯤ ꯑꯗꯨꯒ ꯖꯦꯀꯤꯗ ꯅꯥꯟꯊꯔꯤ ꯃꯗꯨꯗ ꯅꯔꯦꯁꯅ ꯍꯥꯏ ꯀꯤꯕ ꯈꯔ ꯐꯔꯕ꯭ꯔꯣ ꯍꯥꯏ ꯃꯁꯤ ꯑꯔꯨꯕ ꯂꯩꯋꯥꯅꯤ ꯁꯣꯏꯐꯗ꯭ꯔꯕ ꯑꯁꯨꯝꯅ ꯍꯥꯏꯔꯛꯄꯗ ꯖꯦꯀꯤ ꯋꯥꯈꯜꯅꯔ ꯀꯔꯤꯅꯣ ꯑꯣꯖꯥ ꯈꯔꯗꯤ ꯀꯤꯕ ꯐꯔꯦ ꯑꯣꯖꯥ ꯑꯃꯨꯛꯀ ꯅꯥꯟꯊꯕꯤꯌꯨ ꯑꯣꯖꯥ ꯇꯧꯔꯤꯁꯤ ꯌꯦꯡꯉꯨꯅꯦ ꯋꯥ ꯐꯥꯎꯕ ꯆꯨꯝꯅ ꯉꯥꯡꯕ ꯉꯝꯗ꯭ꯔꯦꯅ ꯇꯧꯔꯤꯁꯤ ꯍꯣ ꯅꯥꯟꯊꯕꯤꯒꯦ ꯅꯥꯟꯊꯕꯤꯒꯦ ꯑꯁꯨꯝꯅ ꯍꯥꯏꯔꯒ ꯃꯈꯨꯠ ꯑꯗꯨꯅ ꯑꯃꯨꯛꯀꯁꯨ ꯅꯥꯟꯊꯔꯤ ꯃꯇꯝ ꯑꯗꯨꯗ ꯖꯦꯀꯤꯅ ꯑꯣꯖꯥ ꯀꯤꯕꯒ ꯄꯨꯡꯐ ꯍꯦꯛ ꯐꯩꯍꯦ ꯑꯁꯨꯝꯅ ꯍꯥꯏꯔꯛꯄꯗ ꯅꯔꯦꯁꯅ ꯑꯣ ꯃꯥꯏꯕꯁꯤꯡꯁꯤꯅ ꯇꯧꯔꯤꯕꯁꯤ ꯃꯁꯤ ꯑꯣꯏꯔꯦꯀꯣ ꯂꯩꯋꯥ ꯈꯔ ꯁꯣꯟꯖꯤꯟꯅꯔꯒ ꯇꯧꯕꯗꯒꯤꯗꯤ ꯁꯤ ꯐꯈ꯭ꯔꯦꯗꯅꯁꯦ ꯑꯩꯁꯨ ꯃꯥꯏꯕ ꯑꯣꯏꯕ ꯌꯥꯔꯦ ꯑꯁꯨꯝꯅ ꯈꯜꯂꯒ ꯅꯔꯦꯁ ꯃꯇꯣꯝꯇ ꯅꯣꯛꯆꯩ ꯅꯣꯛꯆꯔꯕꯁꯨ ꯃꯈꯣꯏꯅ ꯍꯧꯖꯤꯛ ꯇꯛꯈ꯭ꯔꯤꯕ ꯄꯣꯠ ꯑꯗꯣ ꯀꯔꯤꯅꯣ ꯍꯥꯏꯕꯗꯨ ꯌꯦꯡꯈꯤꯁꯤꯔꯥ ꯅꯠꯇ꯭ꯔꯒꯅ ꯑꯗꯨꯃꯛ ꯊꯧꯈ꯭ꯔꯁꯤꯔꯥ ꯍꯥꯏꯗꯨꯅ ꯉꯥꯏꯍꯥꯛꯇꯪꯗꯤ ꯈꯜꯂꯤ ꯑꯍꯤꯡ ꯅꯣꯡꯌꯥꯏ ꯆꯕꯨꯛ ꯑꯁꯤꯗꯕꯨ ꯀꯅꯥꯒꯤ ꯃꯤꯅ ꯊꯣꯛꯂꯛꯇꯨꯅ ꯒꯥꯔꯤ ꯑꯁꯤꯒꯤ ꯃꯃꯥꯡꯗ ꯆꯣꯡꯁꯤꯜꯂꯛꯇꯨꯅ ꯁꯤꯒꯗꯧꯔꯤꯕꯅꯣ ꯑꯗꯨꯒ ꯀꯔꯤꯒꯨꯝꯕꯗ ꯃꯤ ꯑꯣꯏꯔꯝꯂꯕꯁꯨ ꯂꯨꯝꯂꯕ ꯒꯥꯔꯤ ꯑꯁꯤꯅ ꯇꯛꯈꯥꯏꯕꯗ ꯑꯗꯨꯛ ꯊꯤꯅ ꯒꯥꯔꯤ ꯑꯁꯤ ꯆꯣꯡꯒꯗꯕ ꯅꯠꯇꯦ ꯃꯗꯣ ꯃꯤꯗꯤ ꯑꯣꯏꯔꯝꯃꯔꯣꯏ ꯍꯥꯏꯗꯨꯅ ꯅꯔꯦꯁ ꯋꯥꯈꯜꯗ ꯑꯁꯨꯝ ꯆꯤꯡꯅꯔꯛꯄꯗꯒꯤ ꯒꯥꯔꯤ ꯑꯗꯣ ꯁ꯭ꯇꯥꯔꯠ ꯇꯧꯗꯨꯅ ꯊꯧꯈꯤꯅꯕ ꯍꯣꯠꯅꯔꯛꯏ ꯃꯇꯧ ꯑꯁꯨꯝꯅ ꯒꯥꯔꯤ ꯑꯗꯨꯅ ꯁ꯭ꯇꯥꯔꯠ ꯇꯧꯗꯨꯅ ꯊꯧꯈꯤꯅꯕ ꯍꯣꯠꯅꯔꯛꯄꯗ ꯒꯥꯔꯤ ꯑꯗꯣ ꯁ꯭ꯇꯥꯔꯠ ꯇꯧꯍꯧ ꯍꯥꯏꯕ ꯁꯨꯡꯌꯥ ꯌꯥꯗ꯭ꯔꯤ ꯃꯁꯤꯗꯒꯤꯗꯤ ꯅꯔꯦꯁꯅ ꯀꯔꯤꯅꯣꯅꯦ ꯇꯧꯔꯤꯕꯁꯤꯕꯣ ꯑꯁꯨꯝꯅ ꯍꯦꯛ ꯈꯜꯂꯤꯉꯩ ꯒꯥꯔꯤ ꯑꯗꯨꯒꯤ ꯂꯥꯏꯠ ꯑꯗꯨꯁꯨ ꯃꯨꯠꯈ꯭ꯔꯦ ꯒꯥꯔꯤꯒꯤ ꯂꯥꯏꯠ ꯃꯨꯠꯈꯤꯕ ꯑꯁꯤꯗ ꯅꯔꯦꯁꯇꯤ ꯁ꯭ꯋꯥꯏ ꯂꯥꯎꯈ꯭ꯔꯦ ꯀꯔꯤꯅꯣ ꯇꯧꯔꯤꯕꯁꯤꯗꯤ ꯈꯜꯂꯗꯨꯅ ꯃꯁꯤꯗꯒꯤꯗꯤ ꯖꯦꯀꯤꯅ ꯑꯣꯖꯥ ꯀꯩꯅꯣ ꯇꯧꯔꯤꯁꯤꯕꯣ ꯒꯥꯔꯤꯒꯤ ꯁ꯭ꯇꯥꯔꯠ ꯃꯨꯠꯄꯗ ꯅꯠꯇꯅ ꯂꯥꯏꯠꯁꯨ ꯃꯨꯠꯈ꯭ꯔꯦ ꯀꯩꯅꯣ ꯇꯧꯔꯤꯁꯤꯕꯣ ꯑꯣꯖꯥ ꯖꯦꯀꯤ ꯅꯪ ꯀꯔꯤꯃꯇ ꯈꯟꯒꯅꯨꯁꯦ 이바니 꿈라가네 करी करी असोब यारबनो हाइबदु अमुक्तु येंगुसि लाव लाव ओजा ओजा लाइखोनि ओजा इबानी कुमिनसिने असुमना हाइरगा जेकी अमदि नरेश तुंगथमांगथा कुमिनरकले नरेश तो मखादा फन चोंथरगा गाड़ी अदुकी मखादा पाक्थरगा यिंग अदुबु मैखु मयाम अदुना गाड़ी की मखा अदुदा करी लेबनो हाइबदो करीमत उद्रे मसिदगिदी नरेशना महाकी गाड़ी अदुदा काखलगा फी अम लौथोरकले फी अदुना यामना कन्ना हुमदोकदगिदी मैखु सिंगदो खरा मखैदी हुमदोकले अदुगा महाना गाड़ी अदुगी मखादा येंगलुबददी करी अमता लेरमदे करी अमता तक्खिबगी मोंगसु तोरमदे मतम अदुदा नरेश सिंगरदुना गाड़ी द परपर काखलसी अदुगा नोंगानबा ngaiduna लेरसी हाइरकली मफम अदु ताबदि जेकिना करियोने ओजाना हारिबदुबो मफम मसदा नोंगान फावबा लेथोकलबदि हयेंग नों हेंग ngलपगा पीदोरिबो पुर अदुदि कमदौबा असुमना हाइरपदा नरेशना अस आई खंग्रेदा नमांगसु लांगना तुंगसु तेन हाइबदो एंगोदा थोकलरे लावसे गाइदुम सेम तौसी असुमना हाइरगा मखोइगी नालबा टोसलाइट अदो पाइदुना गाड़ी अदो कदाइदा सोरिबनो हाइदुना यामना कन्ना चेक तौरई असुमना तौरक्पा मतमददी गाड़ी अदुगी बैटरी लाइन अदु बुरावना तत्तुनो लेरमले मसिदगिदी जेकिना मदुबु समननबा यामना कन्ना होनरी मतौ असुमना तल्लिबा बैटरी की लाइन अदु समनबा यामना कन्ना होनरी ngei मखोइना लेरिबा जगह अदुगी अकोइबदा कनागुबा मियोइ खरना चेंखिबगी गुदुरुंग गुदुरुंग लावबगी खोंजल तारी खोंजल अदु ताबदा नरेश अमदि जेकी खंप्रेक खंगुना खोंजल तारिबा दोमदा फट फट चेंथोकनरई अदुबु कनामतदी लेरमदी तौरिबा सिदा जेकी अमदि नरेश तो हाइनदबना लोइरी जेकी दी कीबना मसादो थक थक निकलबनी बैटरी लाइन अदुदा ओयारना कीरिबदु बावबा मखुत निकमन खिबना ngamdabadagi naresna onsillaktuna nangna suyamna kigalisi kariginomi cheki nangbo asumna haraga mahake sayeng adu paiduna thak thak ni matamadu jekina kapthoroklaga oja hojikta aigi krangda amuba mali litkre asumna harakpada naresna ha haiduna mahaksu ipa pakanna makhada yengthare
ꯑꯗꯨꯕꯨ ꯀꯅꯥꯝꯇꯗꯤ ꯂꯩꯔꯝꯗꯦ ꯅꯔꯦꯁꯅ ꯍꯥꯏ ꯀꯅꯥꯝ ꯂꯩꯇꯦ ꯊꯣꯛꯇꯧꯅꯨ ꯑꯁꯨꯝꯅ ꯍꯥꯏꯔꯛꯄꯗ ꯖꯦꯀꯤꯅ ꯑꯣꯖꯥ ꯂꯤꯠꯂꯒ ꯆꯦꯟꯈꯤꯕꯅꯤ ꯑꯩ ꯌꯥꯝꯅ ꯀꯤꯔꯦ ꯑꯣꯖꯥ ꯒꯥꯔꯤ ꯃꯅꯨꯡ ꯆꯪꯉꯁꯤ ꯑꯁꯨꯝꯅ ꯍꯥꯏꯔꯛꯄꯗ ꯅꯔꯦꯁꯅ ꯑꯩ ꯕꯦꯇ꯭ꯔꯤ ꯂꯥꯏꯟ ꯇꯠꯂꯤꯕꯁꯤ ꯁꯝꯂꯒ ꯒꯥꯔꯤ ꯑꯁꯤ ꯊꯧꯔꯒ ꯆꯠꯈ꯭ꯔꯒꯗꯕꯅꯤꯅꯦ ꯁꯦ ꯑꯩ ꯁꯝꯒꯦꯁꯦ ꯑꯁꯨꯝꯅ ꯍꯥꯏꯔꯒ ꯅꯔꯦꯁꯅ ꯕꯦꯇ꯭ꯔꯤ ꯂꯥꯏꯟ ꯇꯠꯂꯤꯕꯗꯨ ꯃꯍꯥꯛꯅ ꯁꯝꯂꯦ ꯃꯁꯤꯒꯤ ꯃꯇꯨꯡ ꯖꯦꯀꯤꯗ ꯍꯥꯏ ꯖꯦꯀꯤ ꯆꯠꯂꯣ ꯒꯥꯔꯤꯗꯨ ꯁ꯭ꯇꯥꯔꯠ ꯇꯧꯕ ꯌꯥꯔꯕ꯭ꯔꯥ ꯌꯦꯡꯉꯨ ꯑꯁꯨꯝꯅ ꯍꯥꯏꯔꯛꯄꯗ ꯖꯦꯀꯤꯁꯨ ꯍꯣꯏ ꯍꯥꯏꯗꯨꯅ ꯒꯥꯔꯤ ꯑꯗꯨꯗ ꯀꯥꯈꯠꯂꯛꯏ ꯒꯥꯔꯤ ꯑꯗꯨꯒꯤ ꯂꯥꯏꯠ ꯑꯗꯨꯁꯨ ꯊꯥꯟꯕ ꯌꯥꯔꯤ ꯑꯗꯨꯒ ꯁ꯭ꯇꯥꯔꯠ ꯍꯧꯕꯁꯨ ꯌꯥꯔꯛꯄ ꯑꯗꯨꯗ ꯅꯔꯦꯁ ꯌꯥꯝꯅ ꯍꯔꯥꯎꯅ ꯒꯥꯔꯤ ꯑꯗꯨꯒꯤ ꯃꯈꯨꯝ ꯑꯗꯣ ꯒꯝ ꯊꯤꯡꯖꯤꯜꯂꯤ ꯑꯗꯨꯒ ꯖꯦꯀꯤꯅ ꯂꯩꯔꯤꯕ ꯖꯒꯥ ꯑꯗꯨꯗ ꯀꯥꯈꯠꯂꯛꯄꯗꯗꯤ ꯖꯦꯀꯤꯗꯤ ꯂꯩꯔꯝꯗ꯭ꯔꯦ ꯅꯔꯦꯁꯅ ꯃꯁꯤꯒꯤ ꯑꯉꯥꯡꯁꯤꯅ ꯑꯃꯨꯛ ꯀꯗꯥꯏꯗ ꯑꯃꯨꯛ ꯆꯠꯈ꯭ꯔꯕꯖꯥꯠꯅꯣ ꯑꯁꯨꯝꯅ ꯈꯜꯂꯒ ꯅꯔꯦꯁꯅ ꯒꯥꯔꯤ ꯑꯗꯨꯗꯒꯤ ꯀꯨꯝꯊꯔꯛꯂꯒ ꯖꯦꯀꯤꯕꯨ ꯀꯧꯏ ꯃꯇꯝ ꯑꯗꯨꯗ ꯖꯦꯀꯤꯗꯤ ꯍꯣꯏꯁꯨ ꯍꯥꯏꯗ꯭ꯔꯤ ꯃꯥꯏꯁꯨ ꯍꯥꯏꯗ꯭ꯔꯤ ꯇꯨꯃꯤꯟꯅ ꯑꯗꯨꯃꯛ ꯂꯩꯈꯤ ꯃꯇꯝ ꯑꯗꯨꯗ ꯅꯔꯦꯁꯅ ꯍꯥꯏ ꯖꯦꯀꯤ ꯍꯥꯏ ꯅꯪ ꯑꯗꯨꯃꯥꯏꯅ ꯇꯧꯕ ꯍꯧꯅꯕ꯭ꯔꯣ ꯍꯥꯏ ꯖꯦꯀꯤ ꯑꯁꯨꯝꯅ ꯀꯧꯔꯒ ꯑꯁꯨꯝ ꯊꯤꯔꯛꯄꯗ ꯐꯪꯕ ꯀꯧꯕ ꯂꯩꯈꯤꯗ꯭ꯔꯦ ꯅꯔꯦꯁ ꯃꯀꯣꯛ ꯄꯥꯏꯗꯨꯅ ꯈꯥꯡꯉꯤ ꯀꯗꯥꯏꯗ ꯑꯃꯨꯛ ꯆꯠꯈ꯭ꯔꯕꯖꯥꯠꯅꯣ ꯍꯥꯏꯗꯨꯅ ꯇꯥꯟꯖꯥ ꯑꯗꯨꯗ ꯏꯈꯪ ꯈꯪꯍꯧꯗꯅ ꯒꯥꯔꯤꯒꯤ ꯇ꯭ꯔꯛ ꯑꯗꯣ ꯁ꯭ꯇꯥꯔꯠ ꯍꯧꯔꯛꯏ ꯒꯥꯔꯤꯒꯤ ꯇ꯭ꯔꯛ ꯑꯗꯨꯅ ꯁ꯭ꯇꯥꯔꯠ ꯍꯧꯔꯛꯄ ꯑꯗꯨꯗ ꯅꯔꯦꯁꯅ ꯃꯥꯗꯤ ꯃꯅꯨꯡꯗ ꯂꯩꯔꯤ ꯃꯥꯜꯂꯦꯅꯦ ꯑꯁꯨꯝꯅ ꯍꯥꯏꯔꯒ ꯅꯔꯦꯁ ꯒꯥꯔꯤ ꯑꯗꯨꯗ ꯀꯥꯈꯠꯂꯛꯄꯗꯗꯤ ꯖꯦꯀꯤꯗꯣ ꯇꯨꯝꯗꯨꯅ ꯂꯩꯔꯝꯂꯦ ꯃꯗꯨ ꯎꯕꯗ ꯅꯔꯦꯁꯅ ꯍꯧꯖꯤꯛꯇ ꯒꯥꯔꯤ ꯑꯁꯤ ꯁ꯭ꯇꯥꯔꯠ ꯇꯧꯔꯝꯃꯒ ꯇꯨꯝꯊꯈꯤꯕ ꯁꯥꯔꯤꯁꯤ ꯌꯦꯡꯉꯨꯀꯣ ꯍꯩ ꯖꯦꯀꯤ ꯑꯁꯨꯝꯅ ꯍꯧꯗꯣꯛꯂꯨꯕꯗ ꯖꯦꯀꯤꯅ ꯀꯔꯤꯅꯣꯃꯤ ꯑꯁꯨꯝꯅ ꯍꯥꯏꯗꯨꯅ ꯈꯨꯝꯃꯛꯏ ꯅꯔꯦꯁꯅ ꯅꯪꯕꯨ ꯍꯧꯖꯤꯛꯇ ꯒꯥꯔꯤ ꯁ꯭ꯇꯥꯔꯠ ꯇꯧꯔꯝꯃꯒ ꯇꯨꯝꯁꯤꯟꯅꯩꯗꯨꯕꯨ ꯀꯩꯒꯤꯅꯣ ꯍꯧꯒꯠꯂꯣꯁꯦ ꯑꯁꯨꯝꯅ ꯍꯥꯏꯔꯛꯄꯗ ꯖꯦꯀꯤꯅ ꯑꯁ ꯇꯨꯃꯤꯟꯅ ꯉꯥꯛꯇ ꯇꯨꯝꯒꯦꯁꯦ ꯋꯥ ꯌꯥꯝ ꯉꯥꯡꯀꯅꯨ ꯑꯗꯨꯝꯅ ꯍꯥꯏꯔꯛꯄꯗ ꯅꯔꯦꯁꯅ ꯀꯔꯤꯅꯣꯅꯦ ꯃꯁꯤꯕꯨ ꯅꯍꯥꯟ ꯃꯈꯩꯗꯤ ꯑꯩꯉꯣꯟꯗ ꯑꯣꯖꯥ ꯍꯥꯏꯗꯨꯅ ꯀꯣꯛ ꯅꯣꯟꯕꯅꯤ ꯑꯗꯨꯒ ꯃꯥꯅ ꯍꯧꯖꯤꯛ ꯁꯛꯀꯥꯁꯦ ꯇꯥꯈꯠꯂꯛꯂꯤꯕꯁꯤꯅ ꯃꯥꯒꯤꯁꯦ ꯀꯩꯅꯣꯝꯅꯤ ꯑꯩ ꯃꯐꯝ ꯑꯁꯤ ꯊꯥꯗꯣꯛꯇꯨꯅ ꯑꯃꯨꯛꯇꯪ ꯊꯧꯗꯕ ꯌꯥꯗ꯭ꯔꯤ ꯑꯗꯨꯝꯅ ꯍꯥꯏꯅꯔꯤꯉꯩ ꯈꯪꯍꯧꯗꯅ ꯂꯝꯕꯤ ꯑꯗꯨꯒꯤ ꯃꯌꯥꯏꯗ ꯂꯩꯔꯝꯕ ꯃꯩꯈꯨꯁꯤꯡ ꯑꯗꯣ ꯇꯞꯅ ꯂꯣꯏꯅꯃꯛ ꯃꯥꯡꯈ꯭ꯔꯤ ꯑꯗꯨꯒ ꯅꯣꯡ ꯇꯥꯔꯝꯕ ꯑꯗꯨꯁꯨ ꯐꯈꯤꯗꯨꯅ ꯍꯧꯖꯤꯛꯇꯤ ꯊꯥꯕꯜꯅ ꯄꯨꯡꯂꯪ ꯂꯪꯂꯤ ꯃꯁꯤꯗꯒꯤꯗꯤ ꯅꯔꯦꯁꯇꯣ ꯌꯥꯝꯅ ꯍꯔꯥꯎꯅ ꯒꯥꯔꯤ ꯑꯗꯣ ꯁ꯭ꯇꯥꯔꯠ ꯇꯧꯗꯨꯅ ꯊꯧꯕ ꯍꯧꯔꯛꯄꯗ ꯒꯥꯔꯤ ꯑꯗꯨꯒꯤ ꯃꯅꯤꯡꯗ ꯀꯅꯥꯒꯨꯝꯕ ꯑꯃ ꯋꯥꯡꯖꯤꯡ ꯋꯥꯡꯅ ꯃꯃꯤꯠ ꯃꯅꯥ ꯏꯉꯧ ꯉꯧꯅ ꯅꯨꯄꯤꯒꯤ ꯃꯑꯣꯡ ꯃꯥꯅ ꯐꯤ ꯑꯃꯅ ꯀꯨꯞꯂꯒ ꯂꯦꯞꯂꯒ ꯂꯩꯔꯤꯕꯗꯨ ꯅꯔꯦꯁꯅ ꯒꯥꯔꯤ ꯑꯗꯨꯒꯤ ꯁꯥꯏꯠ ꯒ꯭ꯂꯥꯁ ꯑꯗꯨꯗ ꯎꯔꯤ ꯃꯗꯨ ꯎꯕꯗ ꯅꯔꯦꯁ ꯁ꯭ꯋꯥꯏ ꯂꯥꯎꯈꯤꯗꯨꯅ ꯒꯥꯔꯤ ꯑꯗꯣ ꯒꯤꯌꯥꯔ ꯈꯪꯄꯥꯟ ꯄꯥꯟꯗꯨꯅ ꯊꯧꯒꯠꯄꯗ ꯒꯥꯔꯤ ꯑꯗꯣ ꯃꯨꯠꯊꯣꯛꯈ꯭ꯔꯤ ꯒꯥꯔꯤ ꯑꯗꯨ ꯃꯨꯠꯈꯤꯕꯗꯒꯤꯗꯤ ꯖꯦꯀꯤꯗꯣ ꯍꯧꯅ ꯅꯣꯛꯂꯛꯏ ꯑꯗꯨꯒ ꯑꯗꯨꯛ ꯀꯤꯒꯟꯕ ꯅꯪꯅ ꯒꯥꯔꯤꯒ ꯊꯧꯔꯤꯕꯅꯤꯅꯦ ꯑꯁꯨꯝꯅ ꯍꯥꯏꯔꯛꯄꯗ ꯅꯔꯦꯁꯅ ꯍꯥꯏ ꯖꯦꯀꯤ ꯀꯥꯔꯟ ꯇꯥꯔꯛꯀꯅꯨ ꯀꯣ ꯅꯪꯒꯤ ꯇꯨꯝꯐꯝ ꯊꯣꯛꯄꯗ ꯑꯗꯨꯝ ꯇꯨꯝꯃꯨ ꯃꯊꯥ ꯁꯥꯕꯅꯦ ꯅꯪ ꯑꯣꯏꯅ ꯂꯥꯛꯇ꯭ꯔ ꯍꯨꯟꯇꯣꯛꯑꯝꯃꯒ ꯑꯩ ꯊꯧꯈꯤꯅꯤꯀꯣ ꯑꯁꯨꯝꯅ ꯍꯥꯏꯔꯛꯄꯗ ꯖꯦꯀꯤꯗꯣ ꯇꯨꯃꯤꯟꯅ ꯑꯃꯨꯛ ꯂꯩꯈ꯭ꯔꯤ ꯃꯁꯤꯗꯒꯤꯗꯤ ꯅꯔꯦꯁꯅ ꯒꯥꯔꯤ ꯑꯗꯣ ꯑꯃꯨꯛ ꯍꯟꯅ ꯁ꯭ꯇꯥꯔꯠ ꯇꯧꯗꯨꯅ ꯒꯥꯔꯤ ꯑꯗꯨ ꯊꯧꯅꯕ ꯍꯣꯠꯅꯔꯛꯄꯗꯗꯤ ꯒꯥꯔꯤ ꯑꯗꯣ ꯇꯨꯡꯂꯣꯝꯗ ꯑꯁꯨꯝ ꯖꯤꯔꯤ ꯆꯤꯡꯕ ꯍꯧꯔꯛꯂꯤ ꯒꯥꯔꯤ ꯑꯗꯨꯅ ꯑꯗꯨꯝꯅ ꯖꯤꯔꯤ ꯆꯤꯡꯕ ꯍꯧꯔꯛꯄꯗꯨꯗ ꯒꯥꯔꯤꯒꯤ ꯕ꯭ꯔꯦꯛ ꯑꯗꯣ ꯌꯥꯝꯅ ꯀꯟꯅ ꯅꯔꯦꯁꯅ ꯐꯥꯈꯤ ꯑꯗꯨꯕꯨ ꯒꯥꯔꯤ ꯑꯗꯨꯒꯤ ꯕ꯭ꯔꯦꯛ ꯑꯗꯣ ꯐꯥꯔꯕꯁꯨ ꯒꯥꯔꯤ ꯑꯗꯨꯕꯨ ꯑꯁꯨꯝ ꯆꯤꯡꯕꯗꯤ ꯂꯦꯞꯂꯝꯗꯦ ꯃꯇꯝ ꯑꯗꯨꯗ ꯅꯔꯦꯁꯅ ꯒꯥꯔꯤ ꯆꯤꯡꯂꯤꯕꯁꯤꯕꯨ ꯀꯅꯥ ꯑꯣꯏꯔꯕꯖꯥꯠꯅꯣ ꯍꯥꯏꯗꯨꯅ ꯅꯥꯀꯟꯒꯤ ꯁꯥꯏꯠ ꯒ꯭ꯂꯥꯁ ꯑꯗꯨꯗ ꯌꯦꯡꯂꯨꯕꯗꯗꯤ ꯇꯨꯡ ꯑꯗꯨꯗ ꯉꯁꯥꯏꯒꯤ ꯋꯥꯡ ꯆꯥꯎꯔꯕ ꯐꯤꯉꯧ ꯏꯟꯕ ꯃꯃꯤꯠꯅ ꯂꯪꯇ꯭ꯔꯤꯛ ꯂꯪꯅ ꯄꯥꯡꯂꯒ ꯃꯁꯥ ꯃꯈꯩꯅ ꯄꯨꯡꯃꯨ ꯃꯨꯕ ꯀꯔꯤꯅꯣ ꯈꯪꯗꯕ ꯃꯤꯒꯤ ꯃꯑꯣꯡ ꯃꯥꯟꯕ ꯕꯨꯠꯂ ꯂꯥꯏꯔ ꯈꯪꯗꯕ ꯑꯗꯨꯅ ꯒꯥꯔꯤ ꯑꯗꯨꯕꯨ ꯌꯥꯟꯗꯨꯅ ꯆꯤꯡꯗꯨꯅ ꯂꯩꯔꯤꯕꯗꯨ ꯎꯔꯤ ꯃꯗꯨ ꯎꯔꯨꯕꯗ ꯑꯃꯨꯕ ꯃꯩꯈꯨ ꯆꯕꯨꯜ ꯃꯌꯥꯝ ꯑꯃꯒ ꯂꯣꯏꯅꯅ ꯂꯦꯞꯂꯒ ꯃꯈꯨꯠ ꯃꯁꯥ ꯃꯌꯥꯝ ꯑꯃ ꯇꯤꯡꯊꯣꯛꯇꯨꯅ ꯒꯥꯔꯤ ꯑꯗꯨꯕꯨ ꯌꯥꯟꯗꯨꯅ ꯃꯅꯤꯡꯂꯣꯝꯗ ꯆꯤꯡꯂꯤꯕꯗꯨ ꯅꯔꯦꯁꯀꯤ ꯃꯃꯤꯠꯃꯛꯅ ꯎꯕꯗꯒꯤꯗꯤ ꯅꯔꯦꯁꯁꯨ ꯒꯥꯔꯤ ꯑꯗꯨꯗꯒꯤ ꯆꯣꯡꯊꯔꯒ ꯃꯍꯥꯛꯀꯤ ꯍꯦꯟꯗꯜꯃꯦꯟ ꯑꯣꯏꯔꯤꯕ ꯖꯦꯀꯤꯒ ꯂꯣꯏꯅ ꯍꯨꯟꯗꯣꯛꯂꯝꯂꯒ ꯃꯍꯥꯛ ꯃꯐꯝ ꯃꯔꯥꯡ ꯈꯪꯗꯅ ꯄꯪꯆꯦꯟꯗ ꯆꯦꯜꯂꯤ ꯃꯍꯥꯛꯅ ꯑꯗꯨꯝꯅ ꯐꯅꯌꯥꯝ ꯁꯥꯡꯅ ꯆꯠꯂꯕ ꯃꯇꯨꯡꯗ ꯖꯦꯀꯤꯅ ꯇꯨꯡꯂꯣꯝꯗꯒꯤ ꯑꯣꯖꯥ ꯀꯗꯥꯏꯗꯅꯣ ꯆꯦꯟꯕꯤꯔꯤꯕꯗꯨꯕꯣ ꯍꯥꯏꯗꯨꯅ ꯂꯥꯎꯔꯛꯄꯒꯤ ꯈꯣꯟꯖꯦꯜ ꯇꯥꯔꯤ ꯈꯣꯟꯖꯦꯜ ꯑꯗꯨ ꯇꯥꯕꯗ ꯅꯔꯦꯁꯅ ꯇꯨꯡ ꯍꯟꯗꯨꯅ ꯌꯦꯡꯂꯛꯄꯗꯗꯤ ꯖꯦꯀꯤꯁꯨ ꯃꯍꯥꯛꯀꯤ ꯃꯥꯏꯀꯩ ꯇꯝꯅ ꯆꯦꯜꯂꯛꯂꯤꯕꯗꯣ ꯅꯔꯦꯁꯅ ꯎꯔꯤ ꯃꯗꯨ ꯎꯕꯗ ꯅꯔꯦꯁꯅ
ꯃꯁꯤꯒꯤ ꯑꯉꯥꯡꯁꯤ ꯋꯥꯈꯜ ꯇꯥꯔ ꯃꯥꯜꯂꯤꯅꯦ ꯉꯁꯥꯏꯗꯤ ꯀꯔꯤꯅꯣꯃ ꯇꯧꯔꯒ ꯂꯩꯍꯧꯕꯅꯤꯅꯦ ꯑꯁꯨꯝꯅ ꯈꯜꯂꯒ ꯅꯔꯦꯁ ꯉꯥꯏꯍꯥꯛ ꯉꯥꯏꯔꯦ ꯑꯗꯨꯗꯨꯒ ꯖꯦꯀꯤꯗ ꯑꯣꯟꯁꯤꯟꯗꯨꯅ ꯍꯥꯏ ꯅꯪꯕꯨ ꯍꯧꯖꯤꯛꯇ ꯀꯔꯤꯅꯣꯃ ꯇꯧꯔꯒ ꯂꯩꯍꯧꯕꯗꯥꯏꯅꯦ ꯆꯦꯜꯂꯧ ꯆꯦꯜꯂꯧ ꯍꯥꯏꯗꯨꯅ ꯀꯧꯔꯤ ꯃꯁꯤꯗꯒꯤꯗꯤ ꯖꯦꯀꯤꯁꯨ ꯍꯣꯏ ꯑꯣꯖꯥ ꯑꯩꯁꯨ ꯉꯁꯥꯏꯗꯤ ꯀꯩꯅꯣꯝꯃ ꯇꯧꯔꯨꯔꯕꯅꯤ ꯑꯣꯖꯥꯅ ꯆꯣꯡꯊꯔꯒ ꯆꯦꯟꯈꯤꯕꯗꯨꯗ ꯑꯩꯁꯨ ꯇꯥꯟꯅꯖꯔꯛꯂꯤꯕꯁꯤꯅꯤ ꯍꯥꯏꯗꯨꯅ ꯃꯈꯣꯏ ꯑꯅꯤꯗꯣ ꯄꯨꯟꯅ ꯆꯦꯟꯃꯤꯟꯅꯔꯛꯂꯤ ꯒꯥꯔꯤ ꯑꯗꯨꯗꯤ ꯐꯅꯌꯥꯝ ꯊꯥꯞꯅ ꯂꯩꯍꯧꯔꯕꯅꯤ ꯃꯇꯝ ꯑꯗꯨꯗ ꯅꯔꯦꯁꯅ ꯀꯔꯤꯅꯣ ꯑꯩꯈꯣꯏꯅ ꯇꯧꯔꯤꯕꯁꯤꯕꯣ ꯒꯥꯔꯤ ꯑꯁꯤ ꯊꯧꯔꯒ ꯂꯥꯛꯀꯗꯕꯁꯨ ꯒꯥꯔꯤ ꯑꯗꯨ ꯇꯨꯡꯗ ꯑꯁꯨꯝ ꯆꯤꯡꯈ꯭ꯔꯦ ꯍꯧꯖꯤꯛ ꯑꯩꯈꯣꯏꯅ ꯈꯣꯡꯅ ꯆꯠꯄ ꯃꯇꯝꯗ ꯂꯝꯕꯤ ꯑꯁꯤꯗꯤ ꯌꯧꯕ ꯉꯝꯒꯗꯕꯁꯨ ꯅꯠꯇꯦ ꯀꯔꯝꯍꯥꯏꯅ ꯇꯧꯅꯤ ꯑꯁꯣꯝꯅ ꯖꯦꯀꯤꯗ ꯍꯥꯏꯔꯛꯄꯗ ꯖꯦꯀꯤꯅ ꯑꯣꯖꯥ ꯒꯥꯔꯤ ꯑꯁꯤ ꯇꯨꯡꯗ ꯆꯤꯡꯉꯤ ꯍꯥꯏꯕ ꯑꯁꯣꯝꯅ ꯍꯥꯏꯔꯛꯄꯗ ꯅꯔꯦꯁꯅ ꯅꯪꯗꯤ ꯀꯔꯤꯃꯠꯇ ꯈꯪꯍꯧꯔꯝꯃꯔꯣꯏ ꯒꯥꯔꯤ ꯑꯁꯤ ꯇꯨꯡꯗ ꯑꯁꯨꯝ ꯆꯤꯡꯂꯤꯕꯅꯤ ꯑꯩꯅ ꯀꯅꯥꯅꯣ ꯍꯥꯏꯗꯨꯅ ꯂꯩꯊꯣꯛꯂꯒ ꯌꯦꯡꯂꯨꯕꯗꯗꯤ ꯃꯨꯁꯤꯟ ꯃꯨꯅ ꯋꯥꯡꯖꯤꯡ ꯋꯥꯡꯅ ꯀꯅꯥꯅꯣꯃ ꯂꯦꯞꯂꯒ ꯂꯩꯔꯝꯃꯤ ꯃꯍꯥꯛꯅ ꯒꯥꯔꯤ ꯑꯁꯤ ꯇꯨꯡꯗ ꯑꯁꯨꯝ ꯆꯤꯡꯕ ꯑꯣꯏꯔꯝꯂꯦꯅꯦ ꯏꯕꯨꯡꯉꯣ ꯑꯗꯨꯝꯅ ꯍꯥꯏꯔꯛꯄꯗ ꯖꯦꯀꯤꯅ ꯑꯣꯖꯥ ꯌꯦꯡꯕꯤꯌꯨ ꯒꯥꯔꯤ ꯑꯁꯤ ꯑꯩꯈꯣꯏꯅ ꯍꯧꯖꯤꯛ ꯁꯤꯗꯒꯤ ꯌꯦꯡꯕꯗꯗꯤ ꯀꯅꯥ ꯑꯃꯠꯇꯅ ꯆꯤꯡꯗꯦꯗ ꯑꯁꯨꯝꯅ ꯍꯥꯏꯔꯛꯄꯗ ꯅꯔꯦꯁꯅ ꯍꯥ ꯀꯗꯥꯏ ꯑꯁꯨꯝꯅ ꯍꯥꯏꯔꯒ ꯃꯍꯥꯛꯅꯁꯨ ꯒꯥꯔꯤ ꯑꯗꯨꯗ ꯌꯦꯡꯂꯛꯏ ꯑꯁꯨꯝꯅ ꯅꯔꯦꯁꯅ ꯌꯦꯡꯂꯛꯄ ꯃꯇꯝꯗꯗꯤ ꯒꯥꯔꯤ ꯑꯗꯣ ꯍꯥꯟꯅꯒꯤ ꯃꯐꯝꯗ ꯑꯗꯨꯃꯛ ꯂꯦꯡꯗꯅ ꯂꯩꯔꯝꯂꯤ ꯇꯧꯔꯤꯕꯁꯤꯡ ꯑꯁꯤ ꯅꯔꯦꯁꯀꯤ ꯋꯥꯈꯜꯗꯅꯤ ꯍꯥꯏꯕꯁꯤ ꯅꯔꯦꯁ ꯍꯧꯖꯤꯛꯇ ꯒ꯭ꯌꯥꯟ ꯇꯥꯔꯛꯂꯤ ꯃꯁꯤꯗꯒꯤ ꯅꯔꯦꯁꯅ ꯍꯥꯏ ꯀꯥꯟꯅꯗꯦ ꯑꯗꯨ ꯑꯣꯏꯔꯕꯗꯤ ꯒꯥꯔꯤ ꯑꯁꯤꯗ ꯄ꯭ꯔꯞ ꯀꯥꯈꯠꯂꯒ ꯑꯩꯈꯣꯏ ꯌꯥꯝꯅ ꯊꯨꯅ ꯊꯧꯈꯤꯅꯕ ꯇꯧꯁꯤ ꯍꯧꯖꯤꯛꯇꯤ ꯒꯥꯔꯤ ꯑꯁꯤꯒꯤ ꯃꯅꯤꯡ ꯑꯣꯏꯔꯞꯅ ꯃꯩꯈꯨꯁꯤꯡ ꯑꯁꯤ ꯂꯩꯍꯧꯔꯤ ꯃꯥꯡꯗꯗꯤ ꯃꯩꯈꯨ ꯑꯃꯠꯇ ꯂꯩꯇ꯭ꯔꯦ ꯃꯔꯝ ꯑꯗꯨꯅ ꯌꯥꯝꯅ ꯊꯨꯅ ꯑꯩꯈꯣꯏ ꯆꯠꯅꯅꯕ ꯇꯧꯁꯤ ꯑꯗꯨꯝꯅ ꯍꯥꯏꯔꯛꯄꯗ ꯖꯦꯀꯤꯅꯁꯨ ꯍꯣꯏ ꯑꯣꯖꯥ ꯍꯥꯏꯗꯨꯅ ꯒꯥꯔꯤ ꯑꯗꯨꯒꯤ ꯃꯅꯥꯛ ꯇꯝꯅ ꯃꯈꯣꯏ ꯑꯅꯤ ꯄ꯭ꯔꯞ ꯆꯪꯁꯤꯜꯂꯛꯂꯤ ꯑꯗꯨꯒ ꯒꯥꯔꯤ ꯑꯗꯨꯗ ꯀꯥꯈꯠꯂꯒ ꯒꯥꯔꯤ ꯑꯗꯣ ꯁ꯭ꯇꯥꯔꯠ ꯇꯧꯗꯨꯅ ꯊꯧꯕ ꯍꯧꯔꯛꯂꯤ ꯑꯁꯨꯝꯅ ꯒꯥꯔꯤ ꯑꯗꯣ ꯍꯟꯗꯛꯃꯨꯛꯇꯤ ꯐꯅꯌꯥꯝ ꯁꯥꯡꯅ ꯊꯧꯕ ꯌꯥꯔꯗꯨꯅ ꯒꯥꯔꯤ ꯑꯗꯣ ꯐꯅꯌꯥम सांगना थरुकली तंजा गाड़ी अदुगी तुंगदा लेरिबा गाड़ीगी मानसिंग हाफम ओइरिबा अहांगबा अदुदा कनागुंबा मियुइ खरना फमलगा नु खिदुना वारी सानबगी खोंजेल गाड़ी थौरिबा नरेश अमदी जेकी मकोय अनिना तारकी गाड़ी असिगी मनुंगदा मनिंगदा लेरिबा चावरबा पोचे हाफम मदुदा कनागुंबा खरना वारी सानबगी खोंजेल अदु तारकपदा नरेश खंगप्रे खंगी जेकी द वंसिंदुना कमदौसिगी हाइदुना हंगी जेकीना ओजा गाड़ी अदु खांबिरगनु अदुमक थौख्रसी मसे मोंग अमा माली हाइरकपदगी नरेशनसु होइबदुना फरगनि हाइदुना गाड़ी अदो यांगना सुमक थरोकली मतवासमना गाड़ी अदो यांगना सुम थरोकपदा लंबी की मताय अमदा नुपी अमना लेपलगा गाड़ी अदु खांबिनबगीदमक्ता मखुत खलई अदोमना नुपी अमना मखुत खत्तुना गाड़ी अदो खांबिरकनबा हाइबा अदुदा नरेश जेकी द वंसिंदुना जेकी कमदौसिगे खामसिरा मसिबु खामखुमसिरो असमना हाइरकपदा जेकीना पुंग येंगी मतमसी पुंगनी खर हेमदा मंगाइरी मतमदुदा जेकीना अस ओजा हौजिकी पुंग अहुम तारलब मतमसिदबु कदाइदगी नुपीनो मसी भूत ओरमगनी खाबिरुनो ओजा अदुमना हाइरकपदगिदी नरेशु होइदा हाइदुना नुपी अदुना खामजरिबदु खांगलमदबिदा गाड़ी अदो यांगना सुमक थरोकली मतमदुदा नरेशना नुपी अदो हौजिकसु दुमक लेपलिब्रा हाइदुना गाड़ी की मिंगसेल अदुदा येंगलकपददी नुपी अदो अदुमक लेपलगा थौख्रिबा ट्रक अदुबु येंगदुना लेहौरी मसिदगिदी नरेश अमदी जेकीसु खुदुप थादुना थरोकली मतमदुदा जेकीदो मय मनागा दु ngoro खलगा कइनोमा तौबु हौरकली अदुगा महाग मसादो थक थक निक्तुना गाड़ी अदुगी मनुंगदा मसादो फ्रंग फ्रंग चोंगदुना सारै हौबुगुम चिंथियकलगा लैख्रे मधुबुद नरेश गाड़ी अदो थौब लेपसु यादा जेकीदे येंगलगा जेकी हाइदुना कौरी असुमना कौरबसु जेकीदी यानदुमक तारखिद्रे नरेश गाड़ी अदो यांगना सुम थरोकपना मखोइना हाइनखिबा जगा बिल्डिंग अमनबादो यौसलकलबदा मियोय कया अमसु ngairaga leirambadagi afamaduta गाड़ी अदो यामना यांगना थौजिल्लई मतम अदु फावबा जेकी वाखल तारक्त्रिबनी मसिदगिदी नरेश पर कुमथरकदुना मखोइना पोरकलिबा पोलम चेरम सिंग अदु छट छट पिसल्ली मियोय सिंग अदुना करियो नखोइना अदु यामना फिंग्लिबदुना हाइदुना हंगलकपदा नरेशना
ꯃꯅꯨꯡꯗ ꯖꯦꯀꯤ ꯋꯥꯟꯊꯗꯨꯅ ꯌꯥꯎꯔꯤ ꯍꯥꯏꯗꯨꯅ ꯍꯥꯏꯔꯛꯂꯒ ꯃꯈꯣꯏꯅ ꯃꯐꯝ ꯑꯁꯤ ꯌꯧꯅ ꯂꯥꯛꯄꯗ ꯊꯦꯡꯅꯈꯤꯕ ꯑꯋꯥꯕꯁꯤꯡ ꯃꯌꯥꯝ ꯑꯗꯨ ꯇꯝꯃꯤ꯫ ꯋꯥꯐꯝ ꯑꯗꯨ ꯇꯥꯕꯗ ꯃꯤꯑꯣꯏꯁꯤꯡ ꯑꯗꯨꯅ "ꯑꯩ ꯑꯗꯨꯒꯤ ꯑꯣꯏꯔꯕꯗꯤ ꯀꯔꯤꯁꯨ ꯈꯜꯂꯨꯅꯨ, ꯁꯤꯗꯒꯤ ꯈꯔ ꯆꯠꯂꯒ ꯑꯆꯧꯕ ꯎ ꯄꯥꯝꯕꯤ ꯑꯃ ꯍꯧꯔꯤꯕꯅꯤ꯫ ꯎ ꯄꯥꯝꯕꯤ ꯑꯗꯨꯗꯒꯤ ꯊꯣꯡꯒꯥꯜ ꯑꯃꯅꯤ ꯆꯠꯂꯒ ꯊꯣꯡꯒꯥꯜ ꯑꯃ ꯂꯩꯕꯅꯤ, ꯑꯗꯨꯗ ꯆꯪꯁꯤꯜꯂꯒ ꯌꯨꯝ ꯑꯃ ꯂꯩꯕꯅꯤ, ꯑꯗꯨꯒꯤ ꯌꯨꯝꯗꯨꯗ ꯑꯍꯜ ꯑꯃ ꯂꯩꯕꯅꯤ, ꯃꯗꯨꯗ ꯌꯦꯡꯊꯣꯛꯎ, ꯀꯔꯤꯃꯇ ꯇꯧꯔꯣꯏ"꯫ ꯑꯁꯨꯝꯅ ꯍꯥꯏꯔꯛꯄꯗ ꯅꯔꯦꯁꯅꯁꯨ ꯈꯪꯂꯤ ꯊꯧꯗꯣꯛ ꯑꯁꯦ ꯃꯈꯣꯏꯗꯁꯨ ꯉꯥꯏꯍꯥꯛ ꯂꯩꯇ ꯊꯣꯛꯂꯦ ꯍꯥꯏꯕꯁꯤ꯫ ꯃꯇꯝ ꯑꯗꯨꯗ ꯅꯔꯦꯁꯅ "ꯀꯔꯤꯃꯇ ꯉꯥꯎꯕ ꯐꯩꯕ ꯃꯤꯁꯤ ꯃꯤꯅꯥꯗꯤ ꯊꯣꯛꯂꯣꯏꯗꯕ꯭ꯔꯥ" ꯍꯥꯏꯗꯨꯅ ꯍꯪꯉꯛꯂꯤ꯫ ꯃꯇꯝ ꯑꯗꯨꯗ ꯃꯤꯑꯣꯏꯁꯤꯡ ꯑꯗꯨꯅ "ꯀꯔꯤ ꯑꯃꯇ ꯊꯣꯛꯂꯣꯏ, ꯑꯩꯈꯣꯏꯅ ꯍꯥꯏꯕꯁꯤꯗ ꯇꯧꯔꯨꯔꯣ ꯆꯠꯂꯨ" ꯍꯥꯏꯗꯨꯅ ꯍꯥꯏꯔꯛꯄꯗꯒꯤꯗꯤ ꯅꯔꯦꯁꯅ "ꯅꯈꯣꯏꯁꯨ ꯊꯦꯡꯅꯈ꯭ꯔꯕ꯭ꯔꯣ" ꯍꯥꯏꯗꯨꯅ ꯍꯪꯂꯛꯄꯗ ꯃꯤꯑꯣꯏꯁꯤꯡ ꯑꯗꯨꯅ "ꯍꯩ, ꯊꯦꯡꯅꯕ ꯅꯠꯇꯦꯅꯦ, ꯃꯐꯝ ꯑꯗꯨꯗ ꯇꯝꯅꯔꯤꯕꯗꯨ ꯑꯩꯈꯣꯏꯅ ꯍꯥꯠꯇꯣꯛꯂꯝꯕ ꯅꯨꯄꯤ ꯑꯃꯒꯤ ꯊꯋꯥꯏꯅꯤꯅꯦ"꯫ ꯑꯁꯨꯝꯅ ꯍꯥꯏꯔꯛꯄꯗ ꯅꯔꯦꯁ ꯋꯥ ꯃꯈꯥ ꯑꯃꯨꯛ ꯇꯥꯔꯨꯗ꯭ꯔꯤ꯫ ꯒꯥꯔꯤ ꯑꯗꯨꯗ ꯀꯥꯈꯠꯂꯗꯨꯅ ꯃꯈꯣꯏꯅ ꯍꯥꯏꯔꯛꯈꯤꯕ ꯊꯣꯡꯒꯥꯜ ꯑꯗꯨ ꯇꯝꯅ ꯊꯧꯗꯨꯅ ꯂꯥꯛꯂꯤ꯫ ꯃꯁꯤꯒꯤ ꯃꯇꯨꯡ ꯊꯣꯡꯒꯥꯜ ꯑꯗꯨ ꯌꯧꯔꯕꯗ ꯒꯥꯔꯤ ꯑꯗꯨ ꯈꯥꯝꯂꯤ꯫ ꯃꯇꯝꯁꯤ ꯑꯌꯨꯛꯀꯤ ꯄꯨꯡ 4 ꯈꯔ ꯍꯦꯜꯂꯛꯂꯕꯅꯤ, ꯅꯣꯡꯁꯨ ꯉꯥꯜꯂꯛꯂꯕꯅꯤ꯫ ꯃꯇꯝ ꯑꯗꯨꯗ ꯅꯔꯦꯁ ꯄꯔꯞ ꯀꯨꯝꯊꯔꯛꯂꯒ ꯌꯨꯝ ꯑꯗꯨꯗ ꯆꯪꯁꯤꯜꯂꯒ "ꯀꯅꯥ ꯀꯅꯥ ꯂꯩꯕꯤꯕꯒꯦ" ꯍꯥꯏꯗꯨꯅ ꯍꯪꯂꯨꯏ꯫ ꯃꯇꯝ ꯑꯗꯨꯗ ꯑꯍꯜ ꯑꯃ ꯊꯣꯛꯂꯛꯂꯒ "ꯀꯔꯤꯅꯣꯅꯦ ꯏꯕꯨꯡꯉꯣ, ꯅꯣꯡ ꯐꯥꯎꯕ ꯉꯥꯟꯗ꯭ꯔꯤ, ꯃꯤꯒꯤ ꯁꯨꯃꯥꯡꯁꯤꯗ ꯂꯦꯞꯄꯒ ꯂꯥꯎꯔꯨꯔꯤꯕꯁꯤꯕꯣ" ꯍꯥꯏꯗꯨꯅ ꯍꯪꯂꯛꯄꯗ ꯅꯔꯦꯁꯅ ꯂꯝꯕꯤꯗ ꯃꯍꯥꯛꯅ ꯊꯦꯡꯅꯔꯛꯈꯤꯕꯁꯤꯡ ꯑꯗꯨ ꯂꯣꯏꯅꯃꯛ ꯇꯝꯕꯒ ꯂꯣꯏꯅꯅ ꯃꯍꯥꯛꯀ ꯂꯥꯛꯃꯤꯟꯅꯕ ꯖꯦꯀꯤ ꯀꯧꯕ ꯅꯨꯄꯥ ꯃꯆꯥ ꯑꯃ ꯒꯥꯔꯤ ꯃꯅꯨꯡꯗ ꯋꯥꯟꯊꯗꯨꯅ ꯂꯩꯍꯧꯔꯤ ꯍꯥꯏꯗꯨꯅ ꯇꯝꯂꯤ꯫ ꯋꯥꯐꯝ ꯑꯗꯨ ꯇꯥꯕꯗ ꯑꯍꯜ ꯑꯗꯨꯅ "ꯑꯃꯨꯛ ꯇꯧꯔꯝꯂꯅꯤꯗꯣ, ꯃꯐꯝ ꯑꯗꯨꯗ ꯂꯥꯏ ꯑꯣꯛꯅꯗꯅ ꯂꯥꯛꯂꯤꯕꯁꯤ ꯅꯣꯡꯃꯒꯤ ꯑꯃ ꯑꯅꯤꯗꯤ ꯑꯗꯨꯃꯛ ꯂꯥꯛꯂꯕꯅꯤ꯫ ꯉꯁꯥꯏꯅ ꯑꯩꯗꯤ ꯈꯪꯈ꯭ꯔꯕꯅꯤ ꯅꯍꯥꯛꯅ ꯅꯣꯡꯉꯥꯜꯂꯝꯗꯥꯏ ꯑꯁꯤꯗ ꯀꯧꯔꯛꯂꯤꯕ ꯑꯁꯤꯗ꯫ ꯐꯔꯦ ꯐꯔꯦ, ꯉꯥꯏꯍꯥꯛ ꯂꯩꯔꯝꯃꯨꯀꯣ"꯫ ꯑꯁꯨꯝꯅ ꯍꯥꯏꯔꯒ ꯅꯨꯄꯥ ꯑꯗꯣ ꯏꯃꯨꯡꯗ ꯄ꯭ꯔꯞ ꯆꯪꯈ꯭ꯔꯦ꯫ ꯑꯗꯨꯒ ꯐꯤ ꯃꯌꯣꯝ ꯑꯃ ꯄꯨꯗꯨꯅ ꯊꯣꯔꯛꯂꯒ "ꯀꯗꯥꯏꯗꯅꯣꯅꯦ ꯅꯪꯒꯤ ꯃꯤ ꯑꯃ ꯋꯥꯟꯊꯩ ꯍꯥꯏꯗꯨꯕꯣ" ꯍꯥꯏꯗꯨꯅ ꯍꯪꯂꯛꯄꯗ ꯅꯔꯦꯁꯅ "ꯁꯣꯝꯗ ꯂꯥꯛꯄꯤꯌꯨ ꯑꯣꯖꯥ" ꯍꯥꯏꯗꯨꯅ ꯀꯧꯁꯤꯜꯂꯛꯂꯤ꯫ ꯒꯥꯔꯤꯒꯤ ꯃꯅꯨꯡ ꯑꯗꯨꯗ ꯆꯤꯡꯊꯦꯛꯂꯒ ꯒ꯭ꯌꯥꯟ ꯃꯥꯡꯂꯒ ꯇꯥꯈ꯭ꯔꯕ ꯖꯦꯀꯤꯒꯤ ꯃꯅꯥꯛꯇ ꯑꯃꯥꯏꯕꯗꯣ ꯀꯧꯁꯤꯜꯂꯛꯂꯤ꯫ ꯑꯃꯥꯏꯕ ꯑꯗꯨꯅ "ꯑꯣ, ꯆꯨꯝꯃꯦ ꯆꯨꯝꯃꯦ, ꯑꯩꯅ ꯈꯜꯂꯝꯕꯗꯨ ꯆꯨꯝꯃꯦ". ꯑꯁꯨꯝꯅ ꯍꯥꯏꯔꯒ ꯑꯃꯥꯏꯕ ꯑꯗꯨꯅ ꯃꯨꯔꯨꯝ ꯃꯨꯔꯨꯝ ꯂꯩꯋꯥ ꯈꯔ ꯁꯣꯜꯂꯒ ꯈꯨꯕꯥꯛ ꯑꯗꯨꯗ ꯀꯥꯝꯁꯤꯜꯂꯤ꯫ ꯑꯗꯨꯒ ꯖꯦꯀꯤꯒꯤ ꯊꯕꯥꯛ ꯑꯗꯨꯗ ꯇꯞꯅ ꯈꯣꯏꯗꯧ ꯐꯥꯎꯕ ꯅꯥꯟꯊꯈꯤꯕꯗꯒꯤꯗꯤ ꯖꯦꯀꯤꯒꯤ ꯃꯁꯥꯗꯣ ꯌꯥꯝꯅ ꯀꯟꯅ ꯆꯩꯅꯥꯈꯣꯜ ꯐꯪꯕꯒꯨꯝ ꯁꯨꯒꯠꯇꯨꯅ ꯃꯈꯨꯠ ꯈꯨꯇꯨꯝ ꯑꯗꯣ ꯀ꯭ꯔꯛ ꯀ꯭ꯔꯛ ꯇꯥꯁꯤꯟꯗꯨꯅ ꯈꯥꯡꯂꯤ꯫ ꯃꯇꯝ ꯑꯗꯨꯗ ꯑꯃꯥꯏꯕ ꯑꯗꯨꯅ "ꯍꯩ, ꯁꯨꯒꯠꯇꯨꯅ ꯈꯥꯡꯂꯒ ꯂꯩꯔꯅꯨ, ꯆꯠꯂꯣ ꯆꯠꯂꯣ, ꯅꯪ ꯃꯐꯝ ꯑꯁꯤꯗ ꯂꯩꯕ ꯌꯥꯗꯦꯀꯣ". ꯑꯁꯨꯝꯅ ꯍꯥꯏꯗꯨꯅ ꯑꯃꯥꯏꯕ ꯑꯗꯨꯅ ꯄꯨꯔꯛꯂꯤꯕ ꯐꯤ ꯃꯌꯣꯝ ꯑꯗꯨꯗꯒꯤ ꯀꯔꯤꯅꯣ ꯈꯪꯗꯕ ꯂꯤꯛꯀꯤ ꯃꯑꯣꯡꯁꯨ ꯃꯥꯟꯕ ꯃꯔꯤ ꯑꯃ ꯄꯨꯊꯣꯔꯛꯂꯤ꯫ ꯍꯥꯏꯔꯤꯕ ꯃꯔꯤ ꯑꯗꯣ ꯖꯦꯀꯤꯒꯤ ꯃꯉꯛꯁꯝꯗ ꯁꯤꯖꯤꯟꯈꯤꯕꯗꯒꯤꯗꯤ ꯖꯦꯀꯤꯒꯤ ꯃꯁꯥꯗꯣ ꯌꯥꯝꯅ ꯀꯟꯅ ꯍꯥꯏꯐꯝ ꯈꯪꯗꯅ ꯅꯥꯕꯒꯨꯝ ꯀꯟꯅ ꯂꯥꯎꯔꯛꯈꯤ꯫ ꯑꯁꯨꯝꯅ ꯀꯟꯅ ꯀꯟꯅ ꯂꯥꯎꯔꯝꯂꯒ ꯖꯦꯀꯤ ꯃꯐꯝ ꯑꯗꯨꯃꯛꯇꯨꯗ ꯒ꯭ꯌꯥꯟ ꯇꯥꯈꯤꯗ꯭ꯔꯦ꯫ ꯃꯍꯥꯛꯅ ꯇꯨꯃꯤꯟꯅ ꯑꯃꯨꯛ ꯂꯩꯈꯤꯕꯗꯨꯗ ꯅꯔꯦꯁꯅ ꯂꯥꯏ ꯈꯣꯏꯔꯝꯕꯒꯤ ꯊꯧꯔꯝ ꯑꯁꯤ ꯃꯥꯏ ꯄꯥꯛꯇ꯭ꯔꯦ ꯍꯥꯏꯗꯨꯅ ꯈꯜꯂꯨꯏ꯫ ꯑꯗꯨꯒꯗꯤ ꯖꯦꯀꯤꯗꯣ ꯃꯃꯤꯠ ꯇꯞꯅ ꯄꯥꯡꯊꯣꯔꯛꯂꯒ "ꯑꯦ ꯑꯣꯖꯥ, ꯏꯄꯨꯁꯤꯅ ꯀꯅꯥ?" ꯑꯁꯨꯝꯅ ꯍꯪꯂꯛꯄꯗ ꯅꯔꯦꯁꯅ "ꯍꯩ, ꯅꯪ ꯋꯥꯈꯜ ꯇꯥꯔꯕ꯭ꯔꯣ? ꯏꯕꯨꯡꯉꯣ, ꯅꯪ ꯍꯧꯖꯤꯛꯇꯅꯤꯅꯦ ꯒ꯭ꯌꯥꯟ ꯂꯥꯛꯂꯤꯕꯁꯦ, ꯉꯁꯥꯏꯈꯩꯗꯤ ꯅꯪꯕꯨ ꯆꯤꯡꯊꯦꯛꯇꯅ ꯂꯥꯛꯅꯔꯤꯕꯅꯤ". ꯑꯗꯨꯝꯅ ꯍꯥꯏꯔꯛꯄꯗ ꯖꯦꯀꯤ ꯊꯣꯛꯈ꯭ꯔꯕ ꯊꯧꯗꯣꯛꯁꯤꯡ ꯑꯗꯣ ꯃꯊꯪ ꯃꯊꯪ ꯄꯨꯝꯅꯃꯛ ꯅꯤꯡꯁꯤꯡꯂꯛꯂꯤ꯫ ꯃꯗꯨ ꯃꯌꯥꯝ ꯑꯗꯨ ꯅꯤꯡꯁꯤꯡꯂꯛꯄꯗ ꯖꯦꯀꯤꯅ "ꯑꯣꯖꯥ, ꯑꯩ ꯍꯦꯟꯗꯃꯦꯟ ꯑꯣꯏꯕꯒꯤ ꯁꯤꯟꯐꯝꯁꯤ ꯊꯥꯗꯣꯛꯆꯔꯒꯦ, ꯑꯩ ꯁꯤꯐꯝ ꯅꯥꯐꯝ ꯈꯪꯗꯅ ꯁꯤꯕ ꯇꯥꯔꯦ". ꯑꯁꯨꯝꯅ ꯍꯥꯏꯔꯛꯄꯗ ꯅꯔꯦꯁꯅ "ꯍꯩ, ꯅꯪꯗ ꯅꯠꯇꯦ, ꯑꯩꯁꯨ ꯇꯣꯛꯂꯒꯗꯕꯅꯤ, ꯅꯪ ꯍꯧꯖꯤꯛ ꯀꯩꯁꯨ ꯇꯧꯗ꯭ꯔꯕꯅꯤꯅꯅꯦ ꯌꯥꯔꯦꯀꯣ". "ꯑꯣꯖꯥ, ꯑꯉꯥꯡꯁꯤꯕꯨ ꯀꯔꯤꯃꯇ ꯇꯧꯔꯛꯂꯔꯣꯏꯗ꯭ꯔꯣ"? "ꯏꯕꯨꯡꯉꯣ, ꯀꯔꯤ ꯑꯃꯇ ꯇꯧꯔꯛꯂꯔꯣꯏ, ꯅꯈꯣꯏꯁꯨ ꯍꯟꯈꯤꯕ ꯌꯥꯔꯒꯅꯤꯀꯣ". ꯑꯗꯨꯝꯅ ꯑꯃꯥꯏꯕ ꯑꯗꯨꯅ ꯍꯥꯏꯔꯛꯄꯗꯒꯤꯗꯤ ꯅꯔꯦꯁꯅ ꯑꯋꯥꯃꯟ ꯈꯔ ꯄꯤꯔꯝꯃꯤ꯫ ꯃꯗꯨꯒꯤ ꯃꯇꯨꯡꯗꯒꯤꯗꯤ ꯅꯔꯦꯁ ꯑꯃꯗꯤ ꯖꯦꯀꯤ ꯃꯈꯣꯏꯅ ꯉꯁꯥꯏ ꯊꯧꯔꯛꯈꯤꯕ ꯂꯝꯕꯤ ꯑꯗꯨꯗ ꯍꯟꯗꯨꯅ ꯑꯃꯨꯛ ꯊꯧꯔꯛꯏ꯫ ꯀꯔꯤ ꯇꯧꯔꯛꯀꯗꯧꯔꯤꯕꯖꯥꯠꯅꯣ ꯍꯥꯏꯗꯨꯅ ꯃꯈꯣꯏ ꯄꯥꯈꯠꯂꯤꯕꯅꯤ꯫ ꯑꯗꯨꯕꯨ ꯃꯐꯝ ꯑꯗꯨꯗ ꯒꯥꯔꯤꯁꯤꯡ ꯆꯠꯊꯣꯛ ꯆꯠꯁꯤꯟ ꯍꯟꯒꯠ ꯍꯟꯗꯥ ꯊꯧꯗꯨꯅ ꯂꯩꯕ ꯑꯃꯗꯤ ꯅꯣꯡ ꯄꯣꯡꯉꯥꯟ ꯉꯥꯜꯂꯛꯄ ꯑꯗꯨꯅ ꯃꯔꯝ ꯑꯣꯏꯔꯒ ꯀꯔꯤꯃꯇ ꯃꯁꯥꯗ ꯑꯀꯤꯕ ꯐꯥꯎꯗꯅ ꯒꯥꯔꯤ ꯑꯗꯣ ꯌꯥꯡꯅ ꯑꯗꯨꯃꯛ ꯊꯧꯔꯛꯇꯨꯅ ꯃꯈꯣꯏ ꯃꯌꯨꯝ ꯐꯥꯎꯕꯗꯤ ꯍꯜꯂꯛꯈꯤ꯫ ꯃꯁꯤꯒꯤ ꯃꯇꯨꯡꯗꯒꯤꯗꯤ ꯃꯈꯣꯏ ꯑꯃꯨꯛ ꯍꯟꯅ ꯂꯝꯕꯤ ꯑꯗꯨꯗ ꯆꯠꯈꯤꯗ꯭ꯔꯦ꯫ ꯑꯗꯨꯒ ꯊꯣꯛꯈ꯭ꯔꯕ ꯊꯧꯗꯣꯛꯁꯤꯡ ꯑꯗꯨꯒꯤ ꯋꯥꯔꯤ ꯄꯨꯝꯅꯃꯛ ꯑꯗꯨꯁꯨ ꯃꯍꯥꯖꯣꯟ ꯑꯗꯨꯗ ꯇꯝꯈꯤ꯫ ꯑꯗꯨꯅ ꯃꯇꯨꯡꯗꯤ ꯃꯈꯣꯏ ꯑꯃꯨꯛ ꯍꯟꯅ ꯆꯠꯂꯔꯣꯏ꯫
ꯀꯔꯤꯒꯨꯝꯕ ꯃꯐꯝ ꯑꯗꯨꯗ ꯆꯠꯂꯨ ꯍꯥꯏꯒꯗꯕ ꯑꯣꯏꯔꯕꯗꯤ ꯑꯩꯈꯣꯏꯕꯨ ꯃꯐꯝ ꯑꯁꯤꯗꯒꯤ ꯍꯥꯏꯕꯗꯤ ꯑꯩꯈꯣꯏꯅ ꯄꯥꯏꯖꯔꯤꯕ ꯒꯥꯔꯤ ꯑꯁꯤꯗꯒꯤ ꯂꯧꯊꯣꯛꯄꯤꯌꯨ ꯍꯥꯏꯗꯨꯅ ꯍꯥꯏꯖꯔꯤ꯫ ꯒꯥꯔꯤ ꯃꯄꯨ ꯑꯗꯨꯅꯁꯨ ꯍꯣꯏ ꯐꯔꯦ ꯐꯔꯦ ꯃꯇꯨꯡꯗꯗꯤ ꯑꯃꯨꯛ ꯍꯟꯅ ꯍꯥꯏꯔꯔꯣꯏ ꯍꯥꯏꯗꯨꯅ ꯌꯥꯕꯤꯔꯛꯈꯤ꯫ ꯑꯁꯨꯝꯅ ꯇꯧꯗꯨꯅ ꯅꯔꯦꯁ ꯑꯃꯗꯤ ꯖꯦꯀꯤ ꯃꯈꯣꯏꯒꯤ ꯒꯥꯔꯤ ꯆꯦꯟꯕꯒꯤ ꯊꯕꯛ ꯑꯗꯨ ꯃꯈꯥ ꯇꯥꯅ ꯑꯗꯨꯃꯛ ꯆꯠꯊꯗꯨꯅ ꯂꯩꯈꯤ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ ꯃꯌꯥꯝ꯫ ꯋꯥꯔꯤ ꯑꯁꯤ ꯂꯣꯛ ꯈꯔ ꯊꯨꯡꯕꯅ ꯋꯥꯔꯤ ꯑꯁꯤ ꯇꯦꯟꯇꯛꯅ ꯂꯣꯏꯁꯤꯟꯖꯔꯤ꯫ ꯑꯗꯨꯒ ꯌꯨꯝ ꯁꯥꯕꯒꯤ ꯌꯥꯝꯅ ꯂꯥꯡꯕꯅ ꯃꯔꯝ ꯑꯣꯏꯔꯒ ꯋꯥꯔꯤꯁꯤꯡ ꯑꯁꯤ ꯆꯥꯡ ꯅꯥꯏꯅ ꯊꯥꯒꯠꯆꯕꯁꯨ ꯉꯝꯖꯗ꯭ꯔꯤ꯫ ꯃꯁꯤꯒꯤꯗꯃꯛ ꯃꯌꯥꯝꯅ ꯋꯥꯔꯧꯕꯤꯗꯅꯕ ꯍꯥꯏꯖꯔꯤ꯫ ꯌꯨꯝ ꯀꯩ ꯁꯥꯕ ꯄꯨꯝꯅꯃꯛ ꯂꯣꯏꯁꯤꯜꯂꯕ ꯃꯇꯨꯡꯗꯒꯤꯗꯤ ꯋꯥꯔꯤꯁꯤꯡ ꯑꯁꯤ ꯆꯥꯡ ꯅꯥꯏꯅ ꯅꯨꯃꯤꯠ ꯈꯨꯗꯤꯡꯒꯤ ꯊꯥꯒꯠꯅꯕ ꯑꯗꯨꯃꯛ ꯍꯣꯠꯅꯖꯔꯛꯀꯦ ꯍꯥꯏꯕ ꯋꯥꯐꯝ ꯃꯌꯥꯝꯗ ꯊꯝꯖꯔꯤ꯫ ꯃꯌꯥꯝ ꯉꯁꯤꯒꯤꯗꯃꯛꯇꯗꯤ ꯃꯇꯥꯡ ꯑꯁꯤꯗ ꯃꯌꯥꯝꯕꯨ ꯏꯀꯣꯛꯂꯣꯟꯅ ꯈꯨꯔꯨꯝꯖꯔꯤ꯫